ꯍꯧꯈꯤꯕ ꯆꯍꯤꯒꯤ ꯃꯦ 3ꯗꯒꯤ ꯍꯧꯔꯛꯈꯤꯕ ꯍꯧꯖꯤꯛ ꯆꯍꯤ 2 ꯐꯥꯖꯤꯜꯂꯛꯀꯗꯧꯔꯕ ꯏꯔꯥꯡ ꯑꯁꯤꯗ ꯂꯥꯟꯖꯦꯟꯅꯔꯛꯇꯨꯅ ꯔꯤꯂꯤꯐ ꯀꯦꯝꯞꯇ ꯁꯩꯗꯥꯡꯗꯨꯅ ꯂꯩꯔꯤꯕꯁꯤꯡꯅ ꯂꯩꯕ ꯇꯣꯉꯥꯟ-ꯇꯣꯉꯥꯟꯕ ꯔꯤꯂꯤꯐ ꯀꯦꯝꯞ ꯀꯌꯥꯅ ꯃꯅꯤꯄꯨꯔ ꯑꯃꯁꯨꯡ ꯏꯟꯗꯤꯌꯥ ꯂꯩꯉꯥꯛ ꯑꯅꯤꯒꯤ ꯃꯊꯛꯇ ꯄꯦꯟꯗꯕꯒꯤ ꯋꯥꯀꯠ ꯃꯤꯐꯝ ꯐꯝꯈ꯭ꯔꯦ꯫ ꯃꯥꯟꯗꯞ ꯌꯨꯝꯐꯝ ꯔꯤꯂꯤꯐ ꯀꯦꯝꯞ ꯈꯨꯔꯈꯨꯜ ꯏꯝꯐꯥꯜ ꯋꯦꯁꯠ, ꯐꯌꯦꯡ ꯍꯥꯏ ꯁ꯭ꯀꯨꯜ ꯔꯤꯂꯤꯐ ꯀꯦꯝꯞ ꯐꯌꯦꯡ ꯏꯝꯐꯥꯜ ꯋꯦꯁꯠ, ꯐꯨꯝꯂꯧ-ꯀꯩꯔꯣꯏ ꯍꯥꯏ ꯁ꯭ꯀꯨꯜ ꯔꯤꯂꯤꯐ ꯀꯦꯝꯞ ꯐꯨꯝꯂꯧ ꯏꯝꯐꯥꯜ ꯋꯦꯁꯠ, ꯇꯥꯔꯤꯟꯄꯣꯛꯄꯤ ꯄ꯭ꯔꯥꯏꯃꯥꯔꯤ ꯔꯤꯂꯤꯐ ꯀꯦꯝꯞ ꯇꯥꯔꯤꯟꯄꯣꯛꯄꯤ ꯏꯝꯐꯥꯜ ꯋꯦꯁꯠꯅ ꯂꯩꯉꯥꯛꯀꯤ ꯃꯊꯛꯇ ꯑꯩꯈꯣꯏꯕꯨ ꯀꯌꯥꯝ ꯀꯨꯏꯅ ꯔꯤꯂꯤꯐ ꯀꯦꯝꯞꯇ ꯂꯩꯍꯟꯈꯤꯗꯣꯏꯅꯣ? ꯁꯔꯀꯥꯔꯅ ꯁꯥꯕ ꯐꯦꯕ꯭ꯔꯤꯀꯦꯇꯦꯗ ꯍꯥꯎꯁꯇ ꯂꯩꯕ ꯄꯥꯝꯗꯦ, ꯑꯩꯈꯣꯏ ꯏꯁꯥ-ꯏꯁꯥꯒꯤ ꯂꯩꯐꯝꯗ ꯂꯩꯕ ꯄꯥꯝꯃꯤ꯫ ꯃꯇꯤꯡ ꯂꯩꯕ ꯅꯨꯄꯥ ꯊꯣꯛꯄ ꯆꯤꯡꯇꯝ ꯑꯅꯤꯒꯤ ꯋꯥꯔꯣꯏꯁꯤꯟ ꯄꯨꯔꯛꯄ ꯉꯝꯕ ꯂꯨꯆꯤꯡꯕ ꯑꯃ ꯑꯣꯏꯍꯟꯅꯤꯡꯉꯤ꯫ ꯁꯥꯟꯇꯤꯒꯤ ꯋꯥꯔꯣꯏꯁꯤꯟ ꯄꯨꯔꯛꯄ ꯉꯝꯕ ꯂꯨꯆꯤꯡꯕ ꯑꯃ ꯑꯣꯏꯍꯟꯅꯤꯡꯉꯤ꯫ ꯁꯦꯟꯇꯔꯗ ꯃꯅꯤꯄꯨꯔ ꯃꯤꯌꯥꯝꯒꯤꯗꯃꯛ ꯃꯈꯧ ꯄꯣꯛꯅ ꯉꯥꯡꯕ ꯉꯝꯕ ꯂꯨꯆꯤꯡꯕ ꯑꯃ ꯑꯣꯏꯍꯟꯅꯤꯡꯉꯤ ꯍꯥꯏꯕꯅꯆꯤꯡꯕ ꯈꯣꯜꯂꯥꯎ ꯀꯌꯥꯒ ꯂꯣꯏꯅꯅ ꯄꯦꯟꯗꯕꯒꯤ ꯋꯥꯀꯠ ꯃꯤꯐꯝ ꯐꯝꯈꯤꯕꯅꯤ꯫ ꯍꯧꯈꯤꯕ ꯆꯍꯤꯒꯤ ꯃꯦ 3ꯗꯒꯤ ꯍꯧꯔꯛꯈꯤꯕ ꯍꯧꯖꯤꯛ ꯆꯍꯤ 2 ꯐꯥꯖꯤꯜꯂꯛꯀꯗꯧꯔꯕ ꯏꯔꯥꯡ ꯑꯁꯤꯗ ꯂꯥꯟꯖꯦꯟꯅꯔꯛꯇꯨꯅ ꯔꯤꯂꯤꯐ ꯀꯦꯝꯞꯇ ꯁꯩꯗꯥꯡꯗꯨꯅ ꯂꯩꯔꯤꯕꯁꯤꯡꯅ ꯂꯩꯕ ꯇꯣꯉꯥꯟ-ꯇꯣꯉꯥꯟꯕ ꯔꯤꯂꯤꯐ ꯀꯦꯝꯞ ꯀꯌꯥꯅ ꯃꯅꯤꯄꯨꯔ ꯑꯃꯁꯨꯡ ꯏꯟꯗꯤꯌꯥ ꯂꯩꯉꯥꯛ ꯑꯅꯤꯒꯤ ꯃꯊꯛꯇ ꯄꯦꯟꯗꯕꯒꯤ ꯋꯥꯀꯠ ꯃꯤꯐꯝ ꯐꯝꯈ꯭ꯔꯦ꯫ ꯃꯥꯟꯗꯞ ꯌꯨꯝꯐꯝ ꯔꯤꯂꯤꯐ ꯀꯦꯝꯞ ꯈꯨꯔꯈꯨꯜ ꯏꯝꯐꯥꯜ ꯋꯦꯁꯠ, ꯐꯌꯦꯡ ꯍꯥꯏ ꯁ꯭ꯀꯨल ꯔꯤꯂꯤꯐ ꯀꯦꯝꯞ ꯐꯌꯦꯡ ꯏꯝꯐꯥꯜ ꯋꯦꯁꯠ, ꯐꯨꯝꯂꯧ-ꯀꯩꯔꯣꯏ ꯍꯥꯏ ꯁ꯭ꯀꯨꯜ ꯔꯤꯂꯤꯐ ꯀꯦꯝꯞ ꯐꯨꯝꯂꯧ ꯏꯝꯐꯥꯜ ꯋꯦꯁꯠ, ꯇꯥꯔꯤꯟꯄꯣꯛꯄꯤ ꯄ꯭ꯔꯥꯏꯃꯥꯔꯤ ꯔꯤꯂꯤꯐ ꯀꯦꯝꯞ ꯇꯥꯔꯤꯟꯄꯣꯛꯄꯤ ꯏꯝꯐꯥꯜ ꯋꯦꯁꯠꯅ ꯂꯩꯉꯥꯛꯀꯤ ꯃꯊꯛꯇ ꯑꯩꯈꯣꯏꯕꯨ ꯀꯌꯥꯝ ꯀꯨꯏꯅ ꯔꯤꯂꯤꯐ ꯀꯦꯝꯞꯇ ꯂꯩꯍꯟꯈꯤꯗꯣꯏꯅꯣ? ꯁꯔꯀꯥꯔꯅ ꯁꯥꯕ ꯐꯦꯕ꯭ꯔꯤꯀꯦꯇꯦꯗ ꯍꯥꯎꯁꯇ ꯂꯩꯕ ꯄꯥꯝꯗꯦ, ꯑꯩꯈꯣꯏ ꯏꯁꯥ-ꯏꯁꯥꯒꯤ ꯂꯩꯐꯝꯗ ꯂꯩꯕ ꯄꯥꯝꯃꯤ꯫ ꯃꯇꯤꯡ ꯂꯩꯕ ꯅꯨꯄꯥ ꯊꯣꯛꯄ ꯆꯤꯡꯇꯝ ꯑꯅꯤꯒꯤ ꯋꯥꯔꯣꯏꯁꯤꯟ ꯄꯨꯔꯛꯄ ꯉꯝꯕ ꯂꯨꯆꯤꯡꯕ ꯑꯃ ꯑꯣꯏꯍꯟꯅꯤꯡꯉꯤ꯫ ꯁꯥꯟꯇꯤꯒꯤ ꯋꯥꯔꯣꯏꯁꯤꯟ ꯄꯨꯔꯛꯄ ꯉꯝꯕ ꯂꯨꯆꯤꯡꯕ ꯑꯃ ꯑꯣꯏꯍꯟꯅꯤꯡꯉꯤ꯫ ꯁꯦꯟꯇꯔꯗ ꯃꯅꯤꯄꯨꯔ ꯃꯤꯌꯥꯝꯒꯤꯗꯃꯛ ꯃꯈꯧ ꯄꯣꯛꯅ ꯉꯥꯡꯕ ꯉꯝꯕ ꯂꯨꯆꯤꯡꯕ ꯑꯃ ꯑꯣꯏꯍꯟꯅꯤꯡꯉꯤ ꯍꯥꯏꯕꯅꯆꯤꯡꯕ ꯈꯣꯜꯂꯥꯎ ꯀꯌꯥꯒ ꯂꯣꯏꯅꯅ ꯄꯦꯟꯗꯕꯒꯤ ꯋꯥꯀꯠ ꯃꯤꯐꯝ ꯐꯝꯈꯤꯕꯅꯤ꯫ ꯍꯧꯈꯤꯕ ꯆꯍꯤꯒꯤ ꯃꯦ 3ꯗꯒꯤ ꯍꯧꯔꯛꯈꯤꯕ ꯍꯧꯖꯤꯛ ꯆꯍꯤ 2 ꯐꯥꯖꯤꯜꯂꯛꯀꯗꯧꯔꯕ ꯏꯔꯥꯡ ꯑꯁꯤꯗ ꯂꯥꯟꯖꯦꯟꯅꯔꯛꯇꯨꯅ ꯔꯤꯂꯤꯐ ꯀꯦꯝꯞꯇ ꯁꯩꯗꯥꯡꯗꯨꯅ ꯂꯩꯔꯤꯕꯁꯤꯡꯅ ꯂꯩꯕ ꯇꯣꯉꯥꯟ-ꯇꯣꯉꯥꯟꯕ ꯔꯤꯂꯤꯐ ꯀꯦꯝꯞ ꯀꯌꯥꯅ ꯃꯅꯤꯄꯨꯔ ꯑꯃꯁꯨꯡ ꯏꯟꯗꯤꯌꯥ ꯂꯩꯉꯥꯛ ꯑꯅꯤꯒꯤ ꯃꯊꯛꯇ ꯄꯦꯟꯗꯕꯒꯤ ꯋꯥꯀꯠ ꯃꯤꯐꯝ ꯐꯝꯈ꯭ꯔꯦ꯫ ꯃꯥꯟꯗꯞ ꯌꯨꯝꯐꯝ ꯔꯤꯂꯤꯐ ꯀꯦꯝꯞ ꯈꯨꯔꯈꯨꯜ ꯏꯝꯐꯥꯜ ꯋꯦꯁꯠ, ꯐꯌꯦꯡ ꯍꯥꯏ ꯁ꯭ꯀꯨꯜ ꯔꯤꯂꯤꯐ ꯀꯦꯝꯞ ꯐꯌꯦꯡ ꯏꯝꯐꯥꯜ ꯋꯦꯁꯠ, ꯐꯨꯝꯂꯧ-ꯀꯩꯔꯣꯏ ꯍꯥꯏ ꯁ꯭ꯀꯨꯜ ꯔꯤꯂꯤꯐ ꯀꯦꯝꯞ ꯐꯨꯝꯂꯧ ꯏꯝꯐꯥꯜ ꯋꯦꯁꯠ, ꯇꯥꯔꯤꯟꯄꯣꯛꯄꯤ ꯄ꯭ꯔꯥꯏꯃꯥꯔꯤ ꯔꯤꯂꯤꯐ ꯀꯦꯝꯞ ꯇꯥꯔꯤꯟꯄꯣꯛꯄꯤ ꯏꯝꯐꯥꯜ ꯋꯦꯁꯠꯅ ꯂꯩꯉꯥꯛꯀꯤ ꯃꯊꯛꯇ ꯑꯩꯈꯣꯏꯕꯨ ꯀꯌꯥꯝ ꯀꯨꯏꯅ ꯔꯤꯂꯤꯐ ꯀꯦꯝꯞꯇ ꯂꯩꯍꯟꯈꯤꯗꯣꯏꯅꯣ? ꯁꯔꯀꯥꯔꯅ ꯁꯥꯕ ꯐꯦꯕ꯭ꯔꯤꯀꯦꯇꯦꯗ ꯍꯥꯎꯁꯇ ꯂꯩꯕ ꯄꯥꯝꯗꯦ, ꯑꯩꯈꯣꯏ ꯏꯁꯥ-ꯏꯁꯥꯒꯤ ꯂꯩꯐꯝꯗ ꯂꯩꯕ ꯄꯥꯝꯃꯤ꯫ ꯃꯇꯤꯡ ꯂꯩꯕ ꯅꯨꯄꯥ ꯊꯣꯛꯄ ꯆꯤꯡꯇꯝ ꯑꯅꯤꯒꯤ ꯋꯥꯔꯣꯏꯁꯤन पुरक्पा ngamba luchingba ama oihanningi santigi waroisin purakpa ngamba luchingba ama oihanningi center da manipur miyam gi damak makhau pokna ngangba ngamba luchingba ama oihanningi haibana chingba kholau kayaga lonina pendabagi wakan wi famkhibani